ꯌꯥꯏꯐꯔꯕ ꯀꯣꯔꯧ ꯅꯨꯃꯤꯠ꯫ ꯉꯁꯤꯗꯤ ꯃꯌꯥꯝꯗ ꯌꯥꯝ ꯀꯥꯟꯅꯕ ꯑꯃ ꯍꯥꯏꯖꯒꯦꯀꯣ꯫ ꯑꯩꯈꯣꯏꯒꯤ 2026ꯀꯤ ꯑꯣꯏꯅ ꯑꯅꯧꯕ ꯆꯍꯤ ꯂꯥꯛꯄ ꯀꯥꯟꯗꯁꯨ ꯍꯦꯟꯅ ꯍꯦꯟꯅ ꯐꯕ ꯑꯣꯏꯃꯤꯟꯅꯁꯤꯀꯣ꯫ ꯑꯗꯣ ꯍꯟꯗꯛꯀꯤ ꯆꯍꯤꯁꯦ ꯀꯩ ꯀꯩ ꯑꯣꯏꯕ ꯌꯥꯏ ꯍꯥꯏꯕ, ꯁꯤꯗꯤ ꯖꯦꯅꯔꯦꯜ ꯔꯤꯗꯤꯡ, ꯍꯥꯏꯕꯗꯤ ꯃꯌꯥꯝꯒꯤ ꯀꯃꯟ ꯑꯣꯏꯕ, ꯍꯤꯟꯗꯨ, ꯈ꯭ꯔꯤꯁꯇꯤꯌꯥꯟ, ꯃꯨꯁꯂꯤꯝ, ꯂꯥꯏꯅꯤꯡ, ꯀꯝꯃ꯭ꯌꯨꯅꯤꯇꯤ ꯀꯩꯁꯨ ꯀꯩꯝꯇ ꯈꯥꯏꯕ ꯑꯣꯏꯗ꯭ꯔꯦ, ꯁꯤꯗꯤ ꯀꯃꯟ ꯑꯣꯏꯔꯦꯀꯣ꯫ ꯑꯗꯨꯅ ꯁꯤꯗ ꯑꯩꯈꯣꯏꯒꯤ ꯑꯍꯥꯟꯕꯗ ꯑꯩꯒꯤ ꯗꯦꯠ ꯑꯣꯐ ꯕꯥꯔꯠꯁꯦ ꯂꯧꯕꯤꯔꯣ꯫ ꯑꯦꯛꯖꯥꯝꯄꯜꯗꯀꯣ, ꯑꯩ ꯑꯗꯨꯝ ꯑꯃ ꯍꯦꯛꯇ ꯂꯧꯔꯒꯦ, 8 ꯑꯦꯄ꯭ꯔꯤꯜ 1997 ꯂꯧꯔꯦꯕꯀꯣ꯫ ꯑꯍꯥꯟꯕ ꯑꯩꯅ ꯇꯧꯗꯣꯏꯁꯦ 2026ꯀꯤꯅ 8 ꯄ꯭ꯂꯁ ꯑꯦꯄ꯭ꯔꯤꯜꯗꯨꯃ ꯊꯝꯕꯤꯔꯣ, ꯑꯗꯨꯒ ꯍꯟꯗꯛꯀꯤ ꯆꯍꯤꯒꯤ ꯑꯣꯏꯅ ꯍꯥꯞꯆꯤꯟꯕꯤꯔꯣ 2026ꯁꯦ꯫ ꯉꯁꯥꯏꯒꯤ ꯑꯩꯒꯤ ꯀꯩꯅꯣꯗꯣ ꯂꯧꯊꯣꯛꯈ꯭ꯔꯒ, ꯑꯩꯒꯤ ꯄꯣꯛꯄꯒꯤ ꯆꯍꯤꯗꯣ ꯂꯧꯊꯣꯛꯈ꯭ꯔꯀꯥꯟꯗ ꯍꯟꯗꯛꯀꯤ ꯆꯍꯤ ꯑꯣꯏꯅ ꯍꯥꯞꯆꯤꯟꯕꯤꯕ꯫ ꯑꯗꯨꯒ ꯁ꯭ꯇꯦꯞ 2ꯗ ꯂꯣꯏꯅꯃꯛ ꯇꯤꯟꯖꯟꯅꯕꯤꯔꯣꯕꯀꯣ, 8 ꯄ꯭ꯂꯁ 4 ꯄ꯭ꯂꯁ 2 ꯄ꯭ꯂꯁ 0 ꯄ꯭ꯂꯁ 2 ꯄ꯭ꯂꯁ 6꯫ ꯇꯤꯟꯖꯟꯅꯔꯀꯥꯟꯗ ꯃꯁꯤꯡ ꯁꯤꯡꯒꯜ ꯇꯥꯔꯛꯄ ꯌꯥꯏ, ꯁꯤꯡꯒꯜ ꯇꯥꯔꯗꯤ ꯂꯦꯞꯄꯤꯔꯣ, ꯗꯕꯜ ꯇꯥꯔꯛꯄ ꯌꯥꯏ, ꯁꯤꯗ ꯗꯕꯜ ꯇꯥꯔꯛꯑꯦꯕꯀꯣ꯫ ꯗꯕꯜ ꯇꯥ ꯇꯥꯔꯒꯗꯤ ꯁ꯭ꯇꯦꯞ 3ꯗ ꯑꯃꯨꯛꯀ ꯁꯤꯡꯒꯜ ꯇꯥꯍꯟꯕꯤꯔꯣꯕ, ꯉꯁꯥꯏꯒꯤ 2ꯗꯣ ꯇꯤꯟꯖꯟꯅꯕꯤꯔꯣꯕꯀꯣ, 2 ꯄ꯭ꯂꯁ 2, 4꯫ ꯁꯨꯃꯥꯏꯅ ꯁꯤꯒꯤ 4ꯁꯤꯅꯦꯕ ꯑꯩꯈꯣꯏꯅ ꯂꯧꯗꯣꯏꯁꯦ꯫ ꯁꯤꯁꯦ ꯑꯩꯈꯣꯏꯒꯤ